ngasi pujarakliba wari asigi mamingna pukchel phatraba Mirnal. Sandanpurgi naha oiriba Rajkumar Mirnal Sen haibasi thoidokna masak matau phajaba amasung matik mathauna leiba mini. Magi masak amasung gungi wari asi arap arapa mafam phauba sandoklami. Mirnal Sengi apamba haibabu mahakna arap arapa mafamsinggi fajaraba amasung ningthiraba lamdam kayada koijaba haibasini. Magi apamba si thungnanaba nongmagi numitta Mirnal arapa mafam satnanaba khongsalaklammi. Khongsat chatna magi manakta supnagi mani angangba mari amasung sel mayek khara khaktamak ngaisilaklammi. Mahakna magi khongsat asi lairaba ama oina satninglami. Sandanpurgi aroiba ngamkhaida lainingba amagi khangpok sang ama leirami. Kanagumba miyoy amana khongchat ama chatringaigi mamangda lainingba aduga soidanamak unarami. Rajkumar Mirnal Sensu lainingba aduga unanabagidamak magi manak yauraklammi. Aduga lainingba aduda khurumduna magi makhongda phamlami. Lainingba aduna hanglai ibungo nang kadaida chatkadoribano. Mirnal Senna makha tarai aihak arapa lamdam amada khongsannabagidamak thoraibani. Lainingba aduna Mirnalda nungaiba amadi soingamdaba khongsat oinanaba thaujal piraduna hairai. Aina nangonda wafam marikhak taki wa asi miraibakta khongsanduna chatpa matamda yamna kanaba oigani. Mirnalna hairai. Adomna aingonda wafam mari adu takpiro. Lainingba aduna makha tarai miraibakta chatpa matamda anina phai. Atopa wa amana miramda atopa mina piba pot cha thakanu madu yamna sadaba yadaba oirabadi hana karigumba sa amada pijau adugi tungda chao. Ahumsuwa wafamna karigumba mina tharamba phamung kauduna phauba tunganu. Karigumba tungdaba yadaba thoklabadi ahanbada yamna munna chang yenglaga tumu. Marisuba wafam nangna karigumba fattaba nupa natraga nupigi saraulangda tarabadi matam pumbada athotpa wahai wata sizinaduna thabak pangthou. Nahakna thawai amadi sangsargi chatnabigi wa hairaga nangi kanagadaba thabak adu pangthou. Wafam mari asibu makokta phajana hapchillaga Mirnal Sen mathang taba khongchatkidamak khongsalaklammi. Matam khara sahar ama anida koina chatlaba matungda Mirnal adu suklaba akibagi masak phanglaba umangabagi mayaida thunglami. Umangi maikei amaromda nongthakta umaibi amana thengugi macha ama chelaga purami. Khanghaudana thengu macha adu Mirnalgi mamangda taraklami. Mirnalna thengu adubu laukhatlaga kari tauksige haiduna khallaga leirami. Matam aduda magi wakhalda ngasai lainingba aduna haikhiba wa adu ningsinglai. Madudi miraibaktadi amadagi anina henna phai. Masi khallaga mahakna thengu adubu mangonda thamjille. Mirnal Senna madubu ningthina yok thakpirami. Chatna numit kaya haukhre. Nungsa yamna saba numitta Mirnalna mana pungba ukhada nungsagi matamdubu lenanaba wakhal taurami. Masi khanduna Mirnal Sen iruja thoklaga cha thaklaba matungda thengu machadubusu pijaraga thengu machaduda hairai. Nang swaida phamduna layu aiha ngahakta pothagi. Matam madudadi sanga singsu miyoibagi marol adu miyoibanasu sanga gi marol khangba ngamlami. Thengu macha aduna hairai. Hare adom tumbiro aisu swaida asum phamge. Mirnal Sen u makhada tumkhre. U adugi mathakta wak ama aduga lin amasu leirami. Makhoi ani amaga waram kharada yanaduna leirami. Kanagumba lambi chatpa ama udugi makhada
ꯄꯣꯊꯥꯅꯕ ꯇꯨꯝꯂꯕꯗꯤ ꯂꯤꯟ ꯑꯗꯨꯅ ꯃꯥꯕꯨ ꯆꯤꯛꯂꯝꯃꯤ ꯑꯗꯨꯒ ꯀ꯭ꯋꯥꯛꯇꯨꯅ ꯃꯤꯗꯨꯒꯤ ꯃꯃꯤꯠ ꯀꯣꯊꯣꯛꯂꯝꯃꯤ꯫ ꯃ꯭ꯔꯤꯅꯥꯜ ꯁꯦꯟꯅ ꯇꯨꯝꯊꯈ꯭ꯔꯕ ꯃꯇꯝꯗ ꯂꯤꯟ ꯑꯗꯨꯅ ꯃꯈꯥꯗ ꯀꯨꯝꯊꯔꯛꯂꯝꯃꯤ ꯑꯗꯨꯒ ꯃ꯭ꯔꯤꯅꯥꯜ ꯁꯦꯟꯕꯨ ꯆꯤꯛꯂꯝꯃꯤ꯫ ꯂꯤꯟ ꯑꯗꯨ ꯑꯃꯨꯛ ꯎ ꯃꯊꯛꯇ ꯀꯥꯈꯠꯈ꯭ꯔꯦ꯫ ꯊꯦꯡꯒꯨ ꯃꯆꯥꯗꯨꯅ ꯃ꯭ꯔꯤꯅꯥꯜ ꯁꯦꯟꯕꯨ ꯁꯤꯕ ꯎꯔꯒ ꯌꯥꯝꯅ ꯄꯥꯈꯠꯂꯝꯃꯤ ꯑꯗꯨꯒ ꯈꯜꯂꯛꯂꯝꯃꯤ, ꯑꯩꯍꯥꯛ ꯍꯧꯖꯤꯛ ꯀꯔꯤ ꯇꯧꯒꯅꯤ? ꯍꯧꯖꯤꯛ ꯑꯩꯅ ꯑꯩꯒꯤ ꯏꯔꯩꯕꯥꯛꯇ ꯀꯔꯝꯅ ꯍꯟꯒꯅꯤ? ꯃꯔꯛ ꯑꯁꯤꯗ ꯀ꯭ꯋꯥꯛ ꯑꯗꯨꯅ ꯎꯗꯒꯤ ꯄꯥꯏꯊꯔꯛꯂꯒ ꯃ꯭ꯔꯤꯅꯥꯜ ꯁꯦꯟꯒꯤ ꯃꯀꯣꯛꯇ ꯇꯣꯡꯂꯒ ꯃꯥꯒꯤ ꯃꯃꯤꯠ ꯀꯣꯊꯣꯛꯅꯕ ꯋꯥ ꯈꯜꯂꯝꯃꯤ꯫ ꯏꯈꯪ ꯈꯪꯍꯧꯗꯅ ꯃꯇꯝ ꯑꯗꯨꯗ ꯊꯦꯡꯒꯨꯗꯨꯅ ꯆꯣꯡꯁꯤꯜꯂꯛꯂꯒ ꯀ꯭ꯋꯥꯛꯀꯤ ꯃꯆꯤꯟꯗꯨ ꯃꯆꯤꯟꯅ ꯆꯤꯛꯂꯝꯃꯤ꯫ ꯃꯁꯤ ꯎꯔꯒ ꯀ꯭ꯋꯥꯛꯇꯨꯅ ꯂꯤꯟ ꯑꯗꯨꯕꯨ ꯀꯧꯔꯝꯃꯤ, "ꯍꯣ ꯏꯇꯥꯎ ꯂꯤꯟ, ꯊꯨꯅ ꯂꯥꯛꯑꯣ ꯅꯠꯇ꯭ꯔꯕꯗꯤ ꯑꯩ ꯊꯋꯥꯏ ꯃꯥꯡꯕ ꯇꯥꯔꯦ꯫" ꯂꯤꯟ ꯑꯗꯨꯅ ꯊꯨꯅ ꯃꯈꯥꯗ ꯀꯨꯝꯊꯔꯛꯄꯗ ꯃꯥꯅ ꯊꯦꯡꯒꯨꯗꯨꯅ ꯀ꯭ꯋꯥꯛꯀꯤ ꯃꯆꯤꯟ ꯆꯤꯛꯇꯨꯅ ꯂꯩꯔꯝꯃꯤ꯫ ꯃꯁꯤ ꯎꯔꯒ ꯂꯤꯟꯗꯨꯅ ꯃꯀꯣꯛꯇꯨꯅ ꯊꯦꯡꯒꯨ ꯑꯗꯨꯗ ꯆꯤꯛꯄ ꯄꯥꯝꯂꯝꯃꯤ꯫ ꯑꯗꯨꯕꯨ ꯊꯦꯡꯒꯨꯗꯨꯅ ꯃꯥꯒꯤ ꯃꯀꯣꯛꯇꯨ ꯃꯥꯒꯤ ꯃꯀꯨ ꯃꯅꯨꯡꯗ ꯆꯪꯁꯤꯜꯂꯒ ꯂꯩꯔꯝꯃꯤ꯫ ꯂꯤꯟ ꯑꯗꯨꯅ ꯎꯄꯥꯏ ꯂꯩꯇ꯭ꯔꯕꯗꯨꯗ ꯃꯍꯥꯛꯅ ꯍꯥꯏꯔꯛꯏ, "ꯅꯪꯅ ꯑꯩꯒꯤ ꯃꯔꯨꯞꯀꯤ ꯃꯀꯣꯛꯇꯨ ꯊꯥꯗꯣꯛꯎ꯫" ꯃꯁꯤ ꯇꯥꯔꯒ ꯊꯦꯡꯒꯨ ꯑꯗꯨꯅ ꯍꯥꯏꯔꯛꯏ, "ꯑꯩꯅ ꯃꯥꯒꯤ ꯃꯆꯤꯟꯗꯨ ꯊꯥꯗꯣꯛꯂꯣꯏ꯫ ꯅꯪꯅ ꯑꯩꯒꯤ ꯃꯔꯨꯞꯄꯨꯁꯨ ꯆꯥꯔꯦ, ꯑꯩꯁꯨ ꯃꯥꯕꯨ ꯆꯥꯊꯣꯛꯀꯅꯤ ꯃꯔꯝꯗꯤ ꯃꯁꯤ ꯅꯪꯒꯤ ꯃꯔꯨꯞꯅꯤ꯫" ꯃꯁꯤ ꯇꯥꯔꯒ ꯂꯤꯟ ꯑꯗꯨꯅ ꯍꯥꯏꯔꯛꯏ, "ꯍꯦ ꯊꯦꯡꯒꯨ, ꯅꯪ ꯃꯥꯕꯨ ꯎꯄꯥꯏ ꯑꯃ ꯇꯧꯗꯨꯅ ꯊꯥꯗꯣꯛꯎ꯫" ꯃꯗꯨꯗ ꯊꯦꯡꯒꯨ ꯑꯗꯨꯅ ꯍꯥꯏꯔꯛꯏ, "ꯅꯪꯅ ꯑꯩꯒꯤ ꯃꯔꯨꯞꯄꯨ ꯍꯤꯡꯒꯠꯍꯜꯂꯨ, ꯑꯗꯨ ꯑꯣꯏꯔꯕꯗꯤ ꯑꯩꯅ ꯃꯥꯒꯤ ꯃꯀꯣꯛꯇꯨ ꯊꯥꯗꯣꯛꯀꯦ꯫" ꯃꯁꯤ ꯇꯥꯔꯒ ꯂꯤꯟ ꯑꯗꯨꯅ ꯃ꯭ꯔꯤꯅꯥꯜ ꯁꯦꯟꯒꯤ ꯃꯁꯥꯗꯒꯤ ꯑꯆꯤꯛꯄ ꯃꯐꯝꯗꯒꯤ ꯃꯆꯤꯟ ꯊꯤꯡꯖꯤꯟꯗꯨꯅ ꯃꯥꯒꯤ ꯍꯨ ꯄꯨꯝꯕ ꯆꯨꯞꯊꯣꯛꯂꯝꯃꯤ꯫ ꯂꯤꯟꯅ ꯍꯨ ꯆꯨꯞꯊꯣꯛꯈꯤꯕꯗꯒꯤꯗꯤ ꯊꯦꯡꯒꯨ ꯑꯗꯨꯅ ꯀ꯭ꯋꯥꯛꯀꯤ ꯃꯆꯤꯟꯗꯨ ꯊꯥꯗꯣꯛꯂꯝꯃꯤ꯫ ꯃ꯭ꯔꯤꯅꯥꯜ ꯁꯦꯟꯗꯨ ꯃꯤꯀꯨꯞ ꯈꯔꯒꯤ ꯃꯇꯨꯡꯗ ꯍꯧꯒꯠꯂꯛꯇꯨꯅ ꯐꯝꯂꯝꯃꯤ꯫ ꯃꯍꯥꯛꯅ ꯊꯦꯡꯒꯨꯗꯨꯗ ꯍꯥꯏꯔꯛꯂꯝꯃꯤ, "ꯉꯁꯤꯗꯤ ꯑꯩ ꯌꯥꯝ ꯀꯟꯅ ꯇꯨꯝꯂꯨꯔꯦꯗꯅ꯫" ꯊꯦꯡꯒꯨ ꯑꯗꯨꯅ ꯂꯤꯟꯅ ꯆꯤꯛꯈꯤꯕ ꯑꯃꯗꯤ ꯇꯨꯡꯗ ꯍꯨ ꯆꯤꯡꯊꯣꯛꯍꯟꯕꯒꯤ ꯋꯥꯔꯤ ꯄꯨꯝꯕ ꯃ꯭ꯔꯤꯅꯥꯜ ꯁꯦꯟꯗ ꯂꯤꯗꯨꯅ ꯇꯥꯍꯜꯂꯝꯃꯤ꯫ ꯃ꯭ꯔꯤꯅꯥꯜꯅ ꯃꯕꯨꯛꯅꯤꯡꯗ ꯈꯜꯂꯝꯃꯤ ꯃꯗꯨꯗꯤ ꯉꯁꯤ ꯂꯥꯏꯅꯤꯡꯕ ꯑꯍꯜ ꯑꯗꯨꯅ ꯍꯥꯏꯔꯛꯈꯤꯕ ꯑꯍꯥꯟꯕ ꯋꯥꯐꯝ ꯑꯗꯨ ꯑꯃꯗꯒꯤ ꯑꯅꯤꯅ ꯐꯩ ꯍꯥꯏꯕꯗꯨ ꯀꯥꯟꯅꯔꯦ꯫ ꯃ꯭ꯔꯤꯅꯥꯜ ꯁꯦꯟꯅ ꯃꯥꯒꯤ ꯈꯣꯡꯆꯠ ꯑꯗꯨ ꯑꯃꯨꯛ ꯍꯟꯅ ꯃꯈꯥ ꯆꯠꯊꯔꯦ꯫ ꯃꯈꯣꯏ ꯑꯅꯤ ꯄꯥꯛ ꯆꯥꯎꯔꯕ ꯇꯨꯔꯦꯜ ꯑꯃꯒꯤ ꯃꯅꯥꯛꯇ ꯊꯨꯡꯂꯝꯃꯤ꯫ ꯃꯇꯝ ꯑꯗꯨꯗ ꯊꯦꯡꯒꯨ ꯑꯗꯨꯅ ꯍꯥꯏꯔꯛꯏ, "ꯃꯔꯨꯞ, ꯍꯧꯖꯤꯛ ꯑꯩꯕꯨ ꯌꯥꯊꯪ ꯄꯤꯅꯕꯤꯔꯣ꯫ ꯇꯨꯔꯦꯜ ꯑꯁꯤꯒꯤ ꯋꯥꯡꯃꯗ ꯑꯩꯒꯤ ꯏꯃꯥ ꯏꯄꯥ ꯂꯩ, ꯑꯗꯨꯅ ꯍꯧꯖꯤꯛ ꯑꯩ ꯃꯈꯣꯏꯒꯤ ꯃꯅꯥꯛꯇ ꯆꯠꯂꯒꯦ꯫" ꯄꯤꯔꯥꯡꯒ ꯂꯣꯏꯅꯅ ꯊꯦꯡꯒꯨ ꯑꯗꯨꯕꯨ ꯀꯥꯏꯅꯔꯁꯤ ꯍꯥꯏꯔꯒ ꯃ꯭ꯔꯤꯅꯥꯜ ꯁꯦꯟ ꯃꯁꯥꯒꯤ ꯈꯣꯡꯆꯠꯇ ꯑꯃꯨꯛ ꯃꯈꯥ ꯆꯠꯊꯈꯤ꯫ ꯅꯨꯃꯤꯠ ꯍꯨꯝꯅꯤ ꯆꯠꯂꯕ ꯃꯇꯨꯡꯗ ꯃ꯭ꯔꯤꯅꯥꯜꯅ ꯄꯤꯛꯇꯛ ꯇꯧꯕ ꯂꯩꯀꯣꯜ ꯑꯃꯗ ꯊꯨꯡꯂꯝꯃꯤ꯫ ꯂꯩꯀꯣꯜ ꯑꯗꯨꯗ ꯍꯨꯔꯥꯟꯕ ꯃꯤꯑꯣꯏ ꯑꯃ ꯂꯩꯔꯝꯃꯤ꯫ ꯃꯥꯒꯤ ꯃꯆꯥꯅꯨꯄꯥ 4 ꯑꯗꯨꯒ ꯃꯆꯥꯅꯨꯄꯤ 2 ꯂꯩꯔꯝꯃꯤ꯫ ꯍꯨꯔꯥꯟꯕꯒꯤ ꯃꯆꯥꯅꯨꯄꯤ ꯑꯍꯜ ꯑꯗꯨ ꯖ꯭ꯌꯣꯇꯤꯁ ꯁꯥꯁꯇ꯭ꯔꯗ ꯑꯐꯥꯎꯕꯤ ꯑꯃ ꯑꯣꯏꯔꯝꯃꯤ꯫ ꯃ꯭ꯔꯤꯅꯥꯜꯅ ꯎꯃꯪ ꯑꯗꯨꯗ ꯆꯪꯂꯛꯄ ꯃꯇꯝꯗ ꯍꯨꯔꯥꯟꯕꯒꯤ ꯃꯆꯥꯅꯨꯄꯤ ꯑꯍꯜꯅ ꯃꯃꯥ ꯃꯄꯥ ꯑꯃꯁꯨꯡ ꯃꯌꯥꯝꯕꯅꯆꯤꯡꯕꯗ ꯍꯥꯏꯔꯛꯏ, "ꯑꯩꯅ ꯑꯁꯤꯒꯨꯝꯕ ꯂꯥꯏꯒꯤ ꯈꯨꯗꯝ ꯑꯃ ꯐꯪꯂꯦ ꯃꯗꯨꯗꯤ ꯎꯃꯪ ꯑꯁꯤꯗ ꯂꯝꯀꯣꯏꯕ ꯅꯨꯄꯥ ꯑꯃ ꯂꯥꯛꯂꯦ꯫ ꯃꯥꯒꯤ ꯃꯅꯥꯛꯇ ꯃꯅꯤ 4 ꯌꯥꯎꯏ꯫ ꯅꯈꯣꯏꯅ ꯃꯉꯣꯟꯗꯒꯤ ꯃꯅꯤ 4 ꯑꯗꯨ ꯂꯧꯕ ꯉꯝꯂꯕꯗꯤ ꯄꯨꯟꯁꯤ ꯆꯨꯞꯅ ꯅꯨꯡꯉꯥꯏꯅ ꯑꯋꯥꯠꯄ ꯂꯩꯇꯅ ꯂꯦꯟꯕ ꯉꯝꯒꯅꯤ꯫ ꯑꯗꯨꯕꯨ ꯂꯝꯕꯤ ꯆꯠꯄ ꯅꯨꯄꯥꯗꯨꯕꯨꯗꯤ ꯍꯥꯠꯇꯣꯛꯀꯅꯨ, ꯍꯤꯡꯅ ꯐꯥꯒꯗꯕꯅꯤ, ꯅꯠꯇ꯭ꯔꯕꯗꯤ ꯃꯅꯤ 4ꯗꯨꯒꯤ ꯁꯛꯇꯤ ꯃꯌꯦꯡ ꯇꯥꯈꯤꯒꯅꯤ꯫" ꯃꯁꯤ ꯇꯥꯔꯒ ꯃꯄꯥꯃꯆꯥ 5ꯃꯛ ꯎꯃꯪꯂꯣꯝꯗ ꯆꯠꯂꯝꯃꯤ꯫ ꯃꯈꯣꯏꯅ ꯎ ꯑꯃꯒꯤ ꯃꯈꯥꯗ ꯌꯧꯕ ꯃꯇꯝꯗ ꯃ꯭ꯔꯤꯅꯥꯜ ꯑꯗꯨ ꯎ ꯑꯃꯒꯤ ꯃꯔꯨꯝꯗ ꯀꯟꯅ ꯇꯨꯝꯗꯨꯅ ꯂꯩꯔꯝꯃꯤ꯫ ꯃꯈꯣꯏ 5ꯅ ꯃ꯭ꯔꯤꯅꯥꯜ ꯁꯦꯟꯕꯨ ꯊꯥꯡꯒꯠꯇꯨꯅ ꯄꯨꯔꯛꯂꯒ ꯃꯈꯣꯏꯒꯤ ꯃꯆꯥꯅꯨꯄꯤꯗ ꯁꯤꯟꯅꯔꯝꯃꯤ ꯑꯗꯨꯒ ꯍꯥꯏꯔꯛꯏ, "ꯑꯩꯈꯣꯏꯅ ꯅꯨꯄꯥ ꯑꯁꯤꯕꯨ ꯐꯥꯔꯒ ꯄꯨꯔꯛꯂꯦ, ꯑꯗꯨꯅ ꯍꯧꯖꯤꯛ ꯃꯅꯤꯁꯤꯡ ꯑꯗꯨ ꯂꯧꯊꯣꯛꯄꯗꯤ ꯅꯪꯒꯤ ꯅꯊꯧꯅꯤ꯫" ꯃꯁꯤ ꯇꯥꯔꯒ ꯍꯨꯔꯥꯟꯕꯒꯤ ꯃꯆꯥꯅꯨꯄꯤꯅ ꯍꯥꯏꯔꯛꯏ, "ꯅꯈꯣꯏ ꯀꯔꯤ ꯑꯃꯠꯇ ꯋꯥꯔꯨꯒꯅꯨ, ꯑꯩꯅ ꯃꯉꯣꯟꯗꯒꯤ
ꯃꯅꯤꯁꯤꯡ ꯑꯗꯨ ꯂꯧꯊꯣꯛꯀꯅꯤ꯫ ꯃꯇꯝ ꯑꯗꯨꯗ ꯍꯨꯔꯥꯟꯕꯒꯤ ꯃꯆꯥꯅꯨꯄꯤ ꯑꯇꯣꯝꯕꯤꯗꯨꯅ ꯃ꯭ꯔꯤꯅꯥꯜ ꯁꯦꯟꯕꯨ ꯎꯔꯨꯕꯗ ꯃꯍꯥꯛꯀꯤ ꯅꯨꯡꯁꯤ ꯋꯥꯈꯜꯗ ꯑꯉꯥꯎꯕꯤ ꯑꯣꯏꯈ꯭ꯔꯦ ꯑꯃꯁꯨꯡ ꯃꯍꯥꯛꯄꯨ ꯅꯨꯡꯁꯤꯈꯤꯔꯝꯃꯤ꯫ ꯑꯗꯨꯕꯨ ꯃꯄꯥ ꯑꯃꯁꯨꯡ ꯃꯕꯨꯡꯁꯤꯡꯕꯨ ꯀꯤꯕꯗꯒꯤ ꯃꯇꯝ ꯑꯗꯨꯗ ꯃꯍꯥꯛꯅ ꯀꯔꯤꯁꯨ ꯍꯥꯏꯔꯝꯗꯦ꯫ ꯅꯨꯡꯊꯤꯜꯒꯤ ꯃꯇꯝ ꯑꯣꯏꯔꯦ꯫ ꯍꯨꯔꯥꯟꯕꯒꯤ ꯃꯆꯥꯅꯨꯄꯤ ꯑꯇꯣꯝꯕꯤꯗꯨꯅ ꯃ꯭ꯔꯤꯅꯥꯜꯕꯨ ꯀꯟꯅꯕꯒꯤ ꯋꯥꯈꯜꯗ ꯂꯨꯞꯇꯨꯅ ꯂꯩꯔꯝꯃꯤ꯫ ꯑꯍꯤꯡ ꯑꯣꯏꯔꯕ ꯃꯇꯝꯗ ꯍꯨꯔꯥꯟꯕꯒꯤ ꯃꯆꯥꯅꯨꯄꯤ ꯑꯍꯜꯅ ꯆꯥꯅꯕ ꯆꯥꯛꯇ ꯍꯨ ꯍꯥꯞꯆꯤꯜꯂꯒ ꯃꯗꯨꯕꯨ ꯃ꯭ꯔꯤꯅꯥꯜꯒꯤ ꯃꯃꯥꯡꯗ ꯆꯥꯅꯅꯕ ꯊꯅꯝꯃꯤ꯫ ꯃ꯭ꯔꯤꯅꯥꯜ ꯁꯦꯟ ꯆꯥꯛ ꯆꯥꯒꯦ ꯍꯥꯏꯅ ꯐꯝꯊꯔꯛꯄꯒ ꯃꯍꯥꯛꯅ ꯂꯥꯏꯅꯤꯡꯕꯅ ꯍꯥꯏꯈꯤꯕ ꯑꯅꯤꯁꯨꯕ ꯋꯥꯐꯝ ꯑꯗꯨ ꯅꯤꯡꯁꯤꯡꯂꯛꯏ꯫ ꯃꯍꯥꯛꯅ ꯄꯨꯈꯝꯗꯒꯤ ꯆꯥꯅꯅꯕ ꯄꯣꯠ ꯈꯔ ꯂꯧꯊꯣꯛꯂꯒ ꯍꯨꯏ ꯑꯃꯒꯤ ꯃꯃꯥꯡꯗ ꯊꯝꯂꯝꯃꯤ꯫ ꯍꯨꯏ ꯑꯗꯨ ꯆꯥꯛꯇꯨ ꯍꯦꯛ ꯆꯥꯕꯒ ꯁꯤꯈꯤꯔꯝꯃꯤ꯫ ꯃ꯭ꯔꯤꯅꯥꯜꯅ ꯆꯥꯛꯇꯨ ꯆꯥꯔꯝꯗꯦ ꯑꯗꯨꯒ ꯃꯄꯨꯛꯅꯤꯡꯗ ꯈꯜꯂꯛꯈꯤ ꯃꯗꯨꯗꯤ ꯂꯥꯏꯅꯤꯡꯕ ꯑꯍꯜꯅ ꯍꯥꯏꯈꯤꯕ ꯑꯅꯤꯁꯨꯕ ꯋꯥꯗꯨꯁꯨ ꯊꯕꯛꯇ ꯀꯥꯟꯅꯔꯦ꯫ ꯍꯨꯔꯥꯟꯕꯒꯤ ꯃꯆꯥꯅꯨꯄꯤꯅ ꯃ꯭ꯔꯤꯅꯥꯜ ꯁꯦꯟꯕꯨ ꯑꯇꯣꯞꯄ ꯀꯥ ꯑꯃꯗ ꯇꯨꯝꯅꯅꯕ ꯊꯥꯔꯝꯃꯤ꯫ ꯀꯥ ꯑꯗꯨꯗ ꯐꯃꯨꯡ ꯑꯃ ꯊꯥꯔꯝꯃꯤ꯫ ꯃ꯭ꯔꯤꯅꯥꯜꯅ ꯇꯨꯝꯒꯦ ꯍꯦꯛ ꯇꯧꯕꯒ ꯂꯥꯏꯅꯤꯡꯕꯒꯤ ꯑꯍꯨꯝꯁꯨꯕ ꯋꯥ ꯑꯗꯨ ꯅꯤꯡꯁꯤꯡꯂꯛꯈꯤ꯫ ꯃꯍꯥꯛꯅ ꯐꯃꯨꯡ ꯑꯗꯨꯗ ꯃꯈꯣꯡ ꯑꯃ ꯍꯦꯛ ꯊꯝꯕꯗ ꯐꯃꯨꯡ ꯑꯗꯨ ꯇꯦꯛꯈꯤꯔꯝꯃꯤ ꯑꯗꯨꯒ ꯃꯗꯨꯒꯤ ꯃꯈꯥꯗ ꯃꯩꯒꯤ ꯀꯣꯝ ꯑꯃ ꯎꯔꯝꯃꯤ꯫ ꯃ꯭ꯔꯤꯅꯥꯜꯅ ꯍꯟꯗꯛꯁꯨ ꯂꯥꯏꯅꯤꯡꯕ ꯑꯗꯨꯕꯨ ꯊꯥꯒꯠꯂꯝꯃꯤ ꯃꯔꯝꯗꯤ ꯃꯥꯒꯤ ꯑꯍꯨꯝꯁꯨꯕ ꯋꯥ ꯑꯗꯨꯁꯨ ꯊꯕꯛꯇ ꯀꯥꯟꯅꯔꯝꯃꯤ꯫ ꯃꯍꯥꯛꯅ ꯋꯥꯈꯜ ꯇꯥꯕ ꯉꯝꯂꯝꯗꯦ ꯃꯗꯨꯗꯤ ꯃꯍꯥꯛ ꯑꯁꯤ ꯑꯣꯟꯊꯣꯛꯄ ꯐꯤꯚꯝ ꯑꯃꯗ ꯀꯔꯝꯅ ꯊꯨꯔꯤꯕꯅꯣ ꯑꯗꯨꯒ ꯃꯈꯣꯏꯅ ꯃꯍꯥꯛꯄꯨ ꯀꯔꯤꯒꯤ ꯃꯊ꯭ꯋꯥꯏ ꯂꯧꯅꯕ ꯍꯣꯠꯅꯔꯤꯕꯅꯣ꯫ ꯃꯍꯥꯛꯅ ꯈꯜꯂꯛꯏ ꯃꯗꯨꯗꯤ ꯃꯐꯝ ꯑꯁꯤꯗ ꯊꯋꯥꯏ ꯀꯟꯕꯁꯤ ꯌꯥꯝꯅ ꯂꯨꯅ ꯊꯣꯛꯀꯗꯧꯔꯤ꯫ ꯏꯈꯪ ꯈꯪꯍꯧꯗꯅ ꯇꯥꯟꯖꯥ ꯌꯦꯡꯂꯒ ꯍꯨꯔꯥꯟꯕꯒꯤ ꯃꯆꯥꯅꯨꯄꯤ ꯑꯇꯣꯝꯕꯤ ꯑꯗꯨ ꯃ꯭ꯔꯤꯅꯥꯜꯒ ꯎꯅꯔꯝꯃꯤ ꯑꯗꯨꯒ ꯃꯉꯣꯟꯗ ꯀꯣꯟꯁꯤꯜꯂꯒ ꯍꯥꯏꯔꯛꯏ, "ꯍꯦ ꯅꯨꯡꯁꯤꯊꯣꯏꯔꯕ ꯏꯕꯨꯡꯉꯣ, ꯑꯩꯅ ꯅꯪꯕꯨ ꯄꯨꯛꯅꯤꯡ ꯍꯛꯆꯥꯡ ꯑꯃꯗꯤ ꯊꯋꯥꯏ ꯌꯥꯎꯅ ꯅꯨꯡꯁꯤꯖꯩ꯫ ꯑꯗꯨꯕꯨ ꯉꯁꯤꯒꯤ ꯑꯍꯤꯡꯁꯤꯗꯗꯤ ꯑꯩꯅ ꯀꯔꯤꯁꯨ ꯇꯧꯕ ꯉꯝꯂꯔꯣꯏ ꯃꯔꯝꯗꯤ ꯉꯁꯤꯒꯤ ꯑꯍꯤꯡ ꯑꯁꯤ ꯑꯩꯒꯤ ꯏꯆꯦꯒꯤ ꯄꯥꯂꯤꯅꯤ ꯑꯗꯨꯒ ꯍꯌꯦꯡ ꯑꯍꯤꯡꯗ ꯑꯩꯒꯤ ꯄꯥꯂꯤ ꯂꯥꯛꯄ ꯀꯥꯟꯗ ꯅꯪꯕꯨ ꯁꯣꯏꯗꯅ ꯀꯟꯒꯅꯤ ꯑꯗꯨꯒ ꯑꯩꯈꯣꯏ ꯆꯦꯟꯈꯤꯁꯤ"꯫ ꯃꯁꯤ ꯍꯥꯏꯔꯒ ꯃꯍꯥꯛ ꯍꯟꯈꯤꯔꯝꯃꯤ꯫ ꯍꯨꯔꯥꯟꯕꯒꯤ ꯃꯆꯥꯅꯨꯄꯤ ꯑꯇꯣꯟꯕꯤ ꯑꯗꯨ ꯍꯦꯛ ꯆꯠꯈꯤꯕꯒ ꯃꯥꯒꯤ ꯃꯆꯥꯅꯨꯄꯤ ꯑꯍꯜꯗꯨ ꯃꯈꯨꯠꯇ ꯁꯨꯔꯤ ꯄꯥꯏꯗꯨꯅ ꯃ꯭ꯔꯤꯅꯥꯜ ꯁꯦꯟꯒꯤ ꯃꯅꯥꯛꯇ ꯂꯥꯛꯂꯝꯃꯤ꯫ ꯃ꯭ꯔꯤꯅꯥꯜ ꯁꯦꯟ ꯃꯕꯨꯛꯅꯤꯡꯗ ꯈꯟꯈꯤ ꯃꯗꯨꯗꯤ ꯉꯁꯤꯒꯤ ꯑꯍꯤꯡ ꯑꯁꯤ ꯃꯥꯒꯤ ꯊꯋꯥꯏ ꯀꯟꯖꯕꯁꯤ ꯂꯨꯅ ꯊꯣꯛꯂꯒꯅꯤ꯫ ꯑꯗꯨꯕꯨ ꯂꯥꯏꯅꯤꯡꯕꯒꯤ ꯃꯔꯤꯁꯨꯕ ꯋꯥ ꯑꯗꯨ ꯅꯤꯡꯁꯤꯡꯂꯛꯂꯝꯃꯤ꯫ ꯃꯔꯝ ꯑꯁꯤꯗ ꯍꯨꯔꯥꯟꯕꯒꯤ ꯃꯆꯥꯅꯨꯄꯤ ꯑꯍꯜ ꯑꯗꯨ ꯃꯃꯤꯠ ꯉꯥꯡꯁꯪ ꯉꯥꯡꯂꯗꯨꯅ ꯑꯗꯨꯒ ꯃꯈꯨꯠꯇ ꯊꯥꯡ ꯃꯆꯥ ꯑꯃ ꯄꯥꯏꯔꯒ ꯂꯥꯛꯂꯝꯃꯤ ꯑꯃꯁꯨꯡ ꯃ꯭ꯔꯤꯅꯥꯜꯒꯤ ꯃꯊꯕꯥꯛꯇ ꯐꯝꯂꯝꯃꯤ꯫ ꯃꯍꯥꯛꯅ ꯀꯟꯅ ꯍꯥꯏꯔꯛꯂꯝꯃꯤ, "ꯍꯦ ꯂꯝꯕꯤ ꯆꯠꯄ, ꯑꯩꯉꯣꯟꯗ ꯅꯪꯒꯤ ꯃꯅꯤ ꯃꯔꯤ ꯑꯗꯨ ꯇꯨꯃꯤꯟꯅ ꯂꯧꯊꯣꯛꯂꯒ ꯄꯤꯌꯨ ꯅꯠꯇ꯭ꯔꯕꯗꯤ ꯑꯩꯅ ꯅꯪꯕꯨ ꯁꯨꯔꯤ ꯑꯁꯤꯅ ꯊꯤꯟꯗꯨꯅ ꯍꯥꯠꯇꯣꯛꯂꯒꯅꯤ"꯫ ꯃꯁꯤꯗ ꯃ꯭ꯔꯤꯅꯥꯜꯅ ꯍꯥꯏꯔꯛꯏ, "ꯍꯦ ꯁꯛꯍꯦꯟꯕꯤ, ꯑꯩꯉꯣꯟꯗ ꯃꯅꯤꯁꯤꯡ ꯑꯗꯨ ꯌꯥꯎꯗꯦ꯫ ꯂꯂꯣꯟꯕ ꯅꯨꯄꯥ ꯑꯗꯨꯅ ꯃꯥꯒꯤ ꯑꯌꯦꯛꯄ ꯍꯨꯏꯕꯨ ꯍꯥꯠꯇꯣꯛꯂꯨꯔꯒ ꯅꯤꯡꯉꯝꯈꯤꯗꯕ ꯑꯗꯨꯒꯨꯝꯅ ꯅꯪꯁꯨ ꯅꯤꯡꯉꯝꯂꯣꯏ"꯫ ꯍꯨꯔꯥꯟꯕꯒꯤ ꯃꯆꯥꯅꯨꯄꯤ ꯑꯗꯨꯅ ꯍꯥꯏꯔꯛꯏ, "ꯂꯂꯣꯟꯕ ꯑꯗꯨꯅ ꯃꯥꯒꯤ ꯑꯌꯦꯛꯄ ꯍꯨꯏ ꯑꯗꯨ ꯀꯔꯤꯒꯤꯗꯃꯛꯇ ꯍꯥꯠꯇꯣꯛꯂꯤꯕꯅꯣ ꯍꯥꯏꯕ ꯋꯥꯔꯤ ꯑꯗꯨ ꯑꯩꯉꯣꯟꯗ ꯍꯧꯖꯤꯛ ꯂꯣꯏꯗ꯭ꯔꯤ ꯐꯥꯎꯕ ꯂꯤꯌꯨ"꯫ ꯃ꯭ꯔꯤꯅꯥꯜꯅ ꯈꯜꯂꯝꯃꯤ, "ꯐꯔꯦ, ꯃꯇꯧ ꯑꯁꯨꯝꯅ ꯃꯇꯝ ꯈꯔ ꯊꯋꯥꯏꯁꯤ ꯀꯟꯕ ꯉꯝꯂꯒꯅꯤ"꯫ ꯃ꯭ꯔꯤꯅꯥꯜ ꯁꯦꯟꯅ ꯏꯁꯣꯔꯕꯨ ꯊꯥꯒꯠꯆꯔꯝꯃꯤ ꯑꯗꯨꯒ ꯍꯨꯔꯥꯟꯕꯒꯤ ꯃꯆꯥꯅꯨꯄꯤꯒꯤ ꯃꯐꯝꯗ ꯃꯍꯥꯛꯅ ꯂꯂꯣꯟꯕ ꯑꯗꯨꯒꯤ ꯋꯥꯔꯤꯗꯨ ꯂꯤꯕ ꯍꯧꯔꯛꯂꯝꯃꯤ꯫ ꯃꯇꯝ ꯀꯨꯏꯔꯕꯒꯤ ꯋꯥꯅꯤ, ꯑꯔꯥꯞꯄ ꯂꯩꯕꯥꯛ ꯁꯦꯂꯝꯄꯨꯔꯗ ꯀꯣꯏꯆꯠ ꯆꯠꯂꯒ ꯄꯣꯠꯆꯩ ꯌꯣꯟꯕ ꯃꯤ ꯑꯃ ꯂꯩꯔꯝꯃꯤ꯫ ꯃꯍꯥꯛꯅ ꯀꯣꯏꯅ ꯆꯠꯇꯨꯅ ꯄꯣꯠꯆꯩ ꯌꯣꯜꯂꯒ ꯄꯩꯁꯥ ꯇꯥꯟꯕꯁꯤ ꯃꯥꯒꯤ ꯁꯤꯟꯐꯝꯅꯤ꯫ ꯃꯇꯝ ꯑꯃꯗ ꯄꯣꯠ ꯌꯣꯟꯕꯗ ꯂꯂꯣꯟꯕ ꯅꯨꯄꯥ ꯑꯗꯨ ꯁꯥꯊꯤꯅ ꯄꯩꯁꯥ ꯃꯥꯡꯈꯤꯔꯝꯃꯤ꯫ ꯂꯂꯣꯟꯕ ꯑꯗꯨꯒꯤ ꯁꯟ, ꯎꯠꯅꯆꯤꯡꯕ ꯄꯣꯠꯆꯩ ꯄꯨꯝꯕ ꯌꯣꯟꯊꯣꯛꯈ꯭ꯔꯦ꯫ ꯃꯥꯒꯤ ꯃꯅꯥꯛꯇ ꯁꯨꯞꯅꯒꯤ ꯑꯌꯦꯛꯄ ꯁꯥ ꯍꯨꯏ ꯑꯃꯈꯛꯇ ꯂꯦꯝꯍꯧꯔꯦ꯫ ꯂꯂꯣꯟꯕ ꯑꯗꯨꯅ ꯈꯜꯂꯛꯂꯝꯃꯤ ꯃꯗꯨꯗꯤ ꯁꯍꯔ ꯑꯃꯗ ꯆꯠꯂꯒ ꯍꯨꯏ ꯑꯁꯤꯕꯨ ꯕꯟꯙꯥꯟ ꯊꯝꯂꯒ ꯑꯇꯩ ꯄꯩꯁꯥ ꯈꯔ ꯄꯨꯔꯒ ꯑꯃꯨꯛ ꯃꯥꯒꯤ ꯀꯔꯕꯥꯔ ꯑꯗꯨ ꯍꯧꯔꯒꯦ꯫
ꯃꯁꯤ ꯈꯜꯂꯒ ꯂꯂꯣꯟꯕ ꯑꯗꯨ ꯁꯍꯔꯗ ꯆꯠꯈꯤꯔꯝꯃꯤ ꯑꯗꯨꯒ ꯍꯨꯏ ꯑꯗꯨꯕꯨ ꯂꯨꯄꯥ 5,000ꯗ ꯕꯟꯙꯥꯟ ꯊꯝꯂꯝꯃꯤ ꯑꯗꯨꯒ ꯃꯍꯥꯖꯟ ꯄꯩꯁꯥ ꯄꯥꯏꯕ ꯃꯤ ꯑꯗꯨꯗ ꯍꯥꯏꯔꯝꯃꯤ ꯃꯍꯥꯛ ꯄꯩꯁꯥꯁꯤꯡ ꯑꯗꯨ ꯁꯦꯟꯗꯣꯏꯒ ꯀꯣꯟꯅꯅ ꯁꯤꯡꯂꯒ hui adu amuk hana lauge masi hairaga lalonba nupa adu chatkirami hui adu madi mahazon paisa paiba adugi dukanda leirami laigi nongdamdagi nongmagi numitta huranba kharana mahazon paisa paiba adugi dukanda changkhirami aduga sanagi sengek sing adu huralaga chenkirami hui aduna tuminna huranba sing adugi matung inarami huranba sing adu sahargi mapanda achikpa mafam amada thunglami aduga sanagi senyek singi khaw adu phumjilami aduga hui aduna humnamaksi yenglaga yumda halaklami ayuk hek oibaga mahazon magi senyek sing adu huran khiba uraga kaplami pot huran khibagi wa tabada miyam pumbatilami aduga mahazon adubu themjilami mahazon aduna hui adubu chairaduna hairaklami thatkhidraba huini pot huran khibadudha khongba phawba khongkhide mana matamduda khonglamlabadi huranba ngamlamloidabani hui aduna ikhang khanghaudana mahazon adugi phaijong chiklaga chinglami mi ani ahumna hui sina karigumba khara haiba pami haiba kanda mahazon amasung miyoi kaya marum hui adugi matung inaduna chatlami hui aduna sahargi mapal yauraga huranba singna senyek sing phumlamba mafam adu khotoklami huina mafam adu khotokpa uraga miyam su mafam dugi leibak tu lauthokluba mahazon gi huran kiba sel gi senyek sing adu loina phanglami adudagi mahazon na hui adubu yamna penkhirami mahazon aduna hui dugi mangak samda chithi ama punsinbirami aduga hairei he hui ai nangbu yamna pele nangna ngasi aigi lupa lakh kayagi mal sang huran khibadagi kanbire aduna aina nangbu peladuna nangbu thadokpirabani aduna nang napugi manakta satchaba yaragani hui adu mapugi manakta chatkhirami numit nini chatlaba matungda sahar amada thunglaba matamda ikhang khanghaudana magi mapuduga unarami lalonba aduna huidu uraga khalami madudi masi soidanamak mahazon adugi mayumdagi lona chelakpa oiramgani mabukningda asumna khalladuna lalonba aduna che ama paikhatlaga huidubu phuba hawraklami phumanbadagi hui adu sikirami tungda magi mangak samda yauriba chithi adusu nakalamada nanthoklaga takhrabani thunamak lalonba aduna chithi adu urami mahakna chithi adu parami maduda huiduna huranbagi pochai phahanbagi warol pumba yaurami chithi du paraga lalonba adu yamna kaplami amasung ningam lakhide adubu hauzik kaplaga kari taugani wari asi tahalaga mirnal senna hairei nangsu matawasumna aibu hatlaga ningamloi masi taraga huranbagi machanupi ahanna hairei nangna wari lisinaduna nathwaidi kanjare hauzik aigi matam loire hauzik ayuk oigadaure phare ngasigi ahingsidi aigi inaunupigi palini aduga mahakna nangbu karigumba wafam amada hingna thadokloi masi hairaga mahak kadagi thokhirami mathangi numitsu mirnal adu bandi oina leirami adudagi ahing oiraklaba kanda huranbagi machanupi atombina kaduda changlaklami aduga mirnalda hairaklami he aigi thawaigi mabungo hauzik karimata waruganu maramdi ngasi ahing ngasi aigi palini aigi ipa amasung ibungsingna lambi chatpasingbu pharaga purai aduga ai amasung aigi ichena pali taba numitta makhoibu hatlaga makhoigi lan thumadu matli aduga aidi thawai hakchangna nangonda ngaujari aduga nangbusu nungsirakle masi tabada mirnal senna nungsi thoirabi aishu nangbu hek ubadagi aigi pukningsu nangonda ngaukhrabani aduga nangbusu nungsiribani aigi pukningse nangi nanakta leirabani
ꯑꯃꯗꯤ ꯑꯩꯅ ꯅꯪꯕꯨ ꯀꯔꯤꯁꯨ ꯅꯪꯒꯤ ꯅꯐꯝꯗ ꯂꯣꯠꯄꯁꯨ ꯄꯥꯝꯗꯦ꯫ ꯍꯨꯔꯥꯟꯕꯒꯤ ꯃꯆꯥꯅꯨꯄꯤꯅ ꯍꯥꯏꯔꯛꯏ, ꯂꯣꯠꯄ ꯄꯥꯝꯗ꯭ꯔꯕꯗꯤ ꯃꯅꯤꯁꯤꯡ ꯑꯗꯨ ꯀꯗꯥꯏꯗ ꯊꯝꯕꯒꯦ ꯍꯥꯏꯌꯨ꯫ ꯃꯈꯣꯏꯗꯨ ꯑꯩꯅ ꯌꯣꯠꯁꯤꯟꯈ꯭ꯔꯦ, ꯑꯗꯨꯅ ꯃꯅꯤ ꯃꯔꯤꯃꯛꯇꯨ ꯑꯩꯒꯤ ꯄꯨꯛ ꯃꯅꯨꯡꯗ ꯂꯩꯔꯤ꯫ ꯅꯪꯅ ꯂꯧꯗꯕ ꯌꯥꯗꯦ ꯍꯥꯏꯔꯒ ꯊꯥꯡꯅ ꯑꯩꯒꯤ ꯄꯨꯛꯁꯤ ꯍꯣꯒꯥꯏꯔꯒ ꯂꯧꯕ ꯌꯥꯒꯅꯤ꯫ ꯃꯁꯤ ꯇꯥꯔꯒ ꯍꯨꯔꯥꯟꯕꯒꯤ ꯃꯆꯥꯅꯨꯄꯤꯗꯨꯅ ꯍꯥꯏꯔꯛꯏ, ꯑꯩꯗꯤ ꯅꯪꯒꯤ ꯈꯨꯌꯥꯒꯤ ꯅꯅꯥꯏꯅꯨꯕꯤꯅꯤ, ꯅꯪꯉꯣꯟꯗ ꯉꯥꯎꯖꯔꯤꯕꯅꯤ꯫ ꯑꯩꯒꯤ ꯂꯟ ꯊꯨꯝ ꯑꯃꯗꯤ ꯄꯨꯛꯅꯤꯡ ꯍꯛꯆꯥꯡ ꯄꯨꯝꯕ ꯅꯪꯒꯤꯅꯤ꯫ ꯃ꯭ꯔꯤꯅꯥꯜ ꯁꯦꯟꯅ ꯍꯨꯔꯥꯟꯕꯒꯤ ꯃꯆꯥꯅꯨꯄꯤꯒꯤ ꯋꯥꯁꯤ ꯇꯥꯔꯒ ꯍꯥꯏꯔꯛꯏ, ꯅꯪꯅ ꯑꯩꯕꯨ ꯅꯨꯡꯁꯤꯔꯕꯗꯤ ꯑꯗꯨꯒ ꯑꯩ ꯌꯥꯎꯗꯅ ꯅꯪꯅ ꯂꯩꯕ ꯉꯝꯗꯦ ꯍꯥꯏꯔꯕꯗꯤ ꯑꯩꯈꯣꯏ ꯃꯐꯝ ꯑꯁꯤꯗ ꯂꯩꯕꯁꯤ ꯆꯨꯝꯂꯣꯏ, ꯃꯔꯝꯗꯤ ꯃꯐꯝ ꯑꯁꯤ ꯈꯨꯗꯣꯡꯊꯤꯅꯤꯡꯉꯥꯏꯅꯤ꯫ ꯑꯗꯨꯅ ꯑꯩꯈꯣꯏ ꯃꯐꯝ ꯑꯁꯤꯗꯒꯤ ꯆꯦꯟꯊꯣꯛꯂꯕꯗꯤ ꯑꯐꯕ ꯑꯣꯏꯒꯅꯤ꯫ ꯍꯨꯔꯥꯟꯕꯒꯤ ꯃꯆꯥꯅꯨꯄꯤꯗꯨꯅ ꯍꯥꯏꯔꯛꯏ, ꯃꯐꯝ ꯑꯁꯤꯗꯒꯤ ꯆꯦꯟꯅꯅꯕ ꯎꯄꯥꯏ ꯑꯃꯗꯤ ꯂꯩ, ꯃꯗꯨꯗꯤ ꯑꯩꯒꯤ ꯏꯄꯥꯒꯤ ꯃꯅꯥꯛꯇ ꯁꯒꯣꯜ ꯑꯅꯤ ꯂꯩ꯫ ꯃꯈꯣꯏ ꯑꯅꯤꯗꯨꯒꯤ ꯃꯅꯨꯡꯗ ꯑꯃꯗꯤ ꯌꯥꯝꯅ ꯌꯥꯡꯅ ꯆꯦꯟꯕ ꯉꯝꯃꯤ꯫ ꯑꯩꯈꯣꯏꯅ ꯃꯗꯨꯗ ꯇꯣꯡꯂꯒ ꯆꯦꯜꯂꯕꯗꯤ ꯑꯩꯈꯣꯏꯒꯤ ꯏꯃꯨꯡꯒꯤ ꯃꯤꯅ ꯑꯩꯈꯣꯏꯕꯨ ꯐꯥꯕ ꯉꯝꯂꯔꯣꯏ꯫ ꯃ꯭ꯔꯤꯅꯥꯜ ꯁꯦꯟꯅ ꯃꯥꯅ ꯍꯥꯏꯕ ꯃꯇꯨꯡ ꯏꯟꯅ ꯁꯒꯣꯜ ꯂꯧꯕ ꯆꯠꯈꯤꯔꯝꯃꯤ, ꯑꯗꯨꯒ ꯌꯥꯝꯅ ꯀꯤꯅ ꯀꯤꯅ ꯌꯥꯝꯅ ꯁꯥꯟꯅ ꯆꯦꯟꯕ ꯉꯝꯕ ꯁꯒꯣꯜ ꯑꯗꯨ ꯄꯨꯔꯛꯂꯝꯃꯤ꯫ ꯃ꯭ꯔꯤꯅꯥꯜ ꯁꯦꯟ ꯑꯃꯁꯨꯡ ꯍꯨꯔꯥꯟꯕꯒꯤ ꯃꯆꯥꯅꯨꯄꯤ ꯑꯗꯨ ꯁꯒꯣꯜꯗꯨ ꯇꯣꯡꯂꯒ ꯆꯦꯟꯈꯤꯔꯝꯃꯤ꯫ ꯁꯒꯣꯜ ꯑꯗꯨꯅ ꯌꯥꯝꯅ ꯌꯥꯡꯅ ꯆꯦꯜꯂꯒ ꯎꯃꯪ ꯑꯃ ꯌꯧꯔꯒ ꯂꯦꯞꯈꯤꯔꯝꯃꯤ꯫ ꯎꯃꯪ ꯌꯧꯔꯒ ꯁꯒꯣꯜꯗꯨ ꯆꯠꯂꯨ ꯌꯥꯗꯕꯗꯨ ꯎꯔꯒ ꯃ꯭ꯔꯤꯅꯥꯜ ꯑꯃꯁꯨꯡ ꯍꯨꯔꯥꯟꯕꯒꯤ ꯃꯆꯥꯅꯨꯄꯤ ꯑꯗꯨ ꯋꯥꯈꯜ ꯃꯥꯡꯂꯝꯃꯤ꯫ ꯑꯁꯣꯝꯗꯅ ꯍꯨꯔꯥꯟꯕꯅ ꯑꯌꯨꯛ ꯍꯧꯒꯠꯂꯛꯄꯗ ꯃ꯭ꯔꯤꯅꯥꯜ ꯑꯃꯁꯨꯡ ꯃꯥꯒꯤ ꯃꯆꯥꯅꯨꯄꯤ ꯑꯗꯨ ꯃꯥꯡꯈꯤꯕ ꯎꯔꯝꯃꯤ, ꯑꯃꯗꯤ ꯌꯥꯝꯅ ꯌꯥꯡꯅ ꯆꯦꯟꯕ ꯉꯝꯕ ꯁꯒꯣꯜꯗꯨꯁꯨ ꯂꯩꯔꯝꯗꯦ꯫ ꯍꯨꯔꯥꯟꯕ ꯑꯗꯨꯅ ꯌꯥꯝꯅ ꯌꯥꯡꯅ ꯆꯦꯟꯕ ꯉꯝꯕ ꯁꯒꯣꯜꯗ ꯇꯣꯡꯂꯒ ꯃꯈꯣꯏ ꯆꯦꯟꯈ꯭ꯔꯦ ꯍꯥꯏꯕ ꯈꯪꯕꯗꯒꯤ ꯊꯤꯕ ꯍꯧꯔꯛꯂꯝꯃꯤ꯫ ꯃꯇꯝ ꯈꯔꯒꯤ ꯃꯇꯨꯡꯗ ꯃ꯭ꯔꯤꯅꯥꯜ ꯑꯃꯁꯨꯡ ꯃꯆꯥꯅꯨꯄꯤ ꯂꯩꯕ ꯎꯃꯪ ꯑꯗꯨꯗ ꯊꯨꯡꯂꯝꯃꯤ꯫ ꯃ꯭ꯔꯤꯅꯥꯜ ꯁꯦꯟꯅ ꯍꯨꯔꯥꯟꯕ ꯑꯗꯨ ꯂꯥꯛꯄ ꯎꯕꯗ ꯄꯥꯈꯠꯂꯝꯃꯤ ꯑꯃꯁꯨꯡ ꯍꯥꯏꯔꯛꯏ, ꯏꯕꯦꯝꯃ, ꯅꯪꯒꯤ ꯅꯄꯥꯁꯨ ꯑꯩꯈꯣꯏꯒꯤ ꯇꯨꯡꯗ ꯏꯟꯅꯔꯛꯂꯦ꯫ ꯍꯧꯖꯤꯛꯇꯤ ꯃꯉꯣꯟꯗꯒꯤ ꯊꯋꯥꯏ ꯀꯟꯕꯁꯤ ꯂꯨꯔꯦ꯫ ꯃꯇꯝ ꯑꯗꯨꯗ ꯍꯨꯔꯥꯟꯕꯒꯤ ꯃꯆꯥꯅꯨꯄꯤꯗꯨꯅ ꯍꯥꯏꯔꯛꯏ, ꯄꯥꯈꯠꯀꯅꯨ, ꯃꯍꯥꯛꯅ ꯅꯪꯕꯨ ꯍꯥꯠꯅꯕ ꯂꯥꯛꯄ ꯃꯇꯝꯗ ꯅꯪ ꯎꯊꯛꯇ ꯀꯥꯈꯠꯂꯨ, ꯃꯍꯥꯛꯁꯨ ꯎꯗ ꯀꯥꯔꯛꯀꯅꯤ꯫ ꯑꯗꯨꯒ ꯃꯇꯝꯗꯨꯗ ꯑꯩꯅ ꯃꯥꯒꯤ ꯁꯒꯣꯜꯗꯨ ꯎ ꯃꯈꯥꯗ ꯊꯝꯒꯅꯤ, ꯑꯗꯨꯒ ꯅꯪꯅ ꯎꯗꯨꯗꯒꯤ ꯁꯒꯣꯜ ꯃꯊꯛꯇ ꯆꯣꯡꯊꯔꯛꯎ, ꯑꯗꯨꯒ ꯑꯩꯈꯣꯏ ꯑꯅꯤ ꯆꯦꯟꯈꯤꯒꯅꯤ꯫ ꯃꯁꯤ ꯇꯥꯔꯒ ꯃ꯭ꯔꯤꯅꯥꯜ ꯁꯦꯟꯁꯨ ꯎꯗ ꯀꯥꯈꯠꯈꯤꯔꯝꯃꯤ, ꯑꯗꯨꯒ ꯃꯇꯝ ꯑꯗꯨꯗ ꯍꯨꯔꯥꯟꯕ ꯑꯗꯨꯁꯨ ꯌꯧꯔꯛꯂꯝꯃꯤ꯫ ꯃ꯭ꯔꯤꯅꯥꯜ ꯁꯦꯟ ꯎꯗ ꯀꯥꯈꯠꯈꯤꯕꯗꯨ ꯎꯔꯒ ꯃꯍꯥꯛꯅ ꯁꯒꯣꯜꯗꯨꯗꯒꯤ ꯀꯨꯝꯊꯔꯛꯂꯒ ꯃꯥꯕꯨ ꯐꯥꯅꯕ ꯎꯗ ꯀꯥꯕ ꯍꯧꯔꯛꯂꯝꯃꯤ꯫ ꯃꯇꯝ ꯑꯗꯨꯗꯗꯤ ꯃꯥꯒꯤ ꯃꯆꯥꯅꯨꯄꯤꯗꯨ ꯁꯒꯣꯜꯗ ꯇꯣꯡꯈꯠꯈꯤꯔꯝꯃꯤ, ꯑꯗꯨꯒ ꯃ꯭ꯔꯤꯅꯥꯜ ꯁꯦꯟꯒꯤ ꯃꯈꯥ ꯃꯄꯥꯗ ꯂꯥꯛꯂꯝꯃꯤ꯫ ꯃ꯭ꯔꯤꯅꯥꯜ ꯁꯦꯟ ꯁꯒꯣꯜ ꯑꯗꯨꯗ ꯆꯣꯡꯊꯔꯛꯂꯝꯃꯤ ꯑꯃꯁꯨꯡ ꯃꯈꯣꯏ ꯑꯅꯤ ꯆꯦꯟꯈꯤꯔꯝꯃꯤ꯫ ꯑꯁꯨꯝꯅ ꯆꯠꯅ ꯆꯠꯅ ꯅꯨꯃꯤꯠ ꯀꯌꯥꯅꯤꯒꯤ ꯃꯇꯨꯡꯗ ꯁꯍꯔ ꯑꯃꯗ ꯂꯥꯛꯂꯝꯃꯤ꯫ ꯃꯐꯝ ꯑꯗꯨꯗ ꯃ꯭ꯔꯤꯅꯥꯜꯅ ꯃꯇꯝ ꯀꯨꯏꯅ ꯍꯨꯔꯥꯟꯕ ꯑꯗꯨꯒꯤ ꯃꯆꯥꯅꯨꯄꯤꯒ ꯂꯣꯏꯅꯅ ꯌꯥꯝꯅ ꯍꯔꯥꯎ ꯇꯌꯥꯝꯅ ꯂꯩꯔꯝꯃꯤ꯫ ꯑꯗꯨꯗꯒꯤ ꯃꯍꯥꯛꯅ ꯅꯣꯡꯃ ꯈꯜꯂꯛꯂꯝꯃꯤ ꯃꯗꯨꯗꯤ ꯑꯩ ꯍꯧꯖꯤꯛ ꯑꯩꯒꯤ ꯁꯍꯔꯗ ꯆꯠꯐꯝ ꯊꯣꯛꯂꯦ, ꯑꯗꯨꯕꯨ ꯍꯨꯔꯥꯟꯕꯒꯤ ꯃꯆꯥꯅꯨꯄꯤ ꯑꯁꯤꯕꯨ ꯀꯔꯝꯅ ꯄꯨꯁꯤꯟꯒꯅꯤ? ꯃ꯭ꯔꯤꯅꯥꯜ ꯀꯤꯔꯝꯃꯤ ꯃꯗꯨꯗꯤ ꯍꯨꯔꯥꯟꯕꯒꯤ ꯃꯆꯥꯅꯨꯄꯤꯁꯤꯕꯨ ꯎꯔꯒ ꯃꯥꯒꯤ ꯃꯄꯥꯅ ꯃꯥꯕꯨ ꯑꯃꯨꯛ ꯂꯩꯕꯥꯛꯇꯨꯗꯒꯤ ꯇꯥꯟꯊꯣꯛꯀꯦ ꯍꯥꯏꯔꯕꯗꯤ ꯑꯁꯤꯅꯤ꯫ ꯃ꯭ꯔꯤꯅꯥꯜꯅ ꯈꯜꯂꯛꯏ ꯃꯗꯨꯗꯤ ꯍꯨꯔꯥꯟꯕꯒꯤ ꯃꯆꯥꯅꯨꯄꯤ ꯑꯁꯤ ꯂꯣꯏꯁꯤꯟꯕꯅ ꯈ꯭ꯋꯥꯏꯗꯒꯤ ꯐꯔꯒꯅꯤ, ꯑꯗꯨꯒ ꯃꯁꯤ ꯈꯜꯂꯗꯨꯅ ꯃ꯭ꯔꯤꯅꯥꯜꯅ ꯍꯨꯔꯥꯟꯕꯒꯤ ꯃꯆꯥꯅꯨꯄꯤꯗꯨꯅ ꯇꯨꯝꯂꯤꯉꯩ ꯊꯥꯡꯅ ꯃꯥꯒꯤ ꯃꯉꯛꯇꯨ ꯀꯛꯇꯨꯅ ꯍꯥꯠꯇꯣꯛꯂꯤ, ꯑꯗꯨꯒ ꯃꯁꯥꯃꯛꯅ ꯄꯣꯠꯆꯩꯒ ꯂꯣꯏꯅꯅ ꯃꯥꯒꯤ ꯃꯌꯨꯝ ꯁꯍꯔꯗ ꯍꯜꯂꯛꯂꯝꯃꯤ꯫